ꯉꯥꯏꯈꯣ ꯀꯩ ꯂꯩꯔꯒꯦ ꯍꯣꯏ ꯋꯥ ꯉꯥꯡꯅꯗꯕꯤꯗ ꯒꯥꯔꯤꯗ ꯀꯥꯈꯠꯂꯣ ꯍꯣꯏ 하요 너가 ngài 왜 사는 거 혼도 너가 그 동네 하요 하요 너가 그 동네 ꯑꯩ ꯈꯪꯗꯦ ꯈꯪꯕ꯭ꯔꯥ ꯈꯪꯕ꯭ꯔꯥ ꯑꯩ ꯈꯪꯗꯦ ꯑꯣ ꯑꯩ ꯈꯪꯗꯦ ꯅꯪ ꯈꯪꯗ꯭ꯔꯦ ꯅꯪ ꯈꯪꯗꯦ 야! ꯑꯩ ꯈꯪꯗꯦ ꯅꯪ ꯈꯪꯗꯦ ꯈꯪꯗꯦ ꯍꯣꯏ ꯀꯩꯁꯨ ꯅꯠꯇꯕ ꯅꯪꯅ ꯑꯩꯈꯣꯏ ꯚꯤꯗꯤꯑꯣ ꯅꯝꯃꯤꯗꯣ ꯀꯩꯒꯤꯅꯣ ꯍ ꯀꯩꯒꯤꯅꯣ ꯁꯤ ꯐꯨꯖꯜꯂꯣ ꯃꯔꯣꯟ ꯆꯨꯝꯗꯤꯕꯨ ꯐꯨꯖꯜꯂꯣ ꯅꯪ ꯍꯥꯏꯔꯣꯏ ꯍꯣꯏ ꯉꯥꯏꯈꯣ ꯍꯥꯏꯕ ꯌꯥꯗ꯭ꯔꯗꯤ ꯑꯩ ꯇꯧꯒꯦ ꯑꯩ ꯈꯪꯗꯦ ꯑꯩ ꯇꯁꯦꯡꯅ ꯈꯪꯗꯦ ꯃꯣꯏꯗꯤ ꯑꯩꯒꯤ ꯕꯦꯛꯇ ꯍꯧꯗꯨꯗ ꯈꯨꯠꯂꯒ ꯄꯤꯕꯤꯔꯝꯕꯅꯦ ꯑꯩ ꯃꯣꯏ ꯇꯁꯦꯡꯅ ꯈꯪꯗꯕꯅꯦ ꯑꯣ ꯕꯦꯛ ꯇꯥꯍꯧꯕꯒꯤ ꯈꯨꯜꯂꯒ ꯄꯤꯔꯝꯕꯅꯦꯕ ꯑꯗꯨꯃꯥꯏꯅ ꯉꯁꯥꯏꯅ ꯑꯁꯦꯡꯕ ꯍꯥꯏꯌꯨ ꯌꯥꯗ꯭ꯔꯣ ꯍꯟꯗꯛꯀꯤ ꯄꯣꯠꯁꯦ ꯀꯃꯥꯏ ꯇꯧꯒꯦ ꯍꯟꯗꯛꯀꯤꯁꯤꯗꯤ ꯌꯦꯡꯉꯒ ꯈꯪꯉꯅꯤ ꯑꯣꯀꯦ ꯀꯩꯅꯣ ꯃꯣꯏ ꯇꯧꯔꯤꯁꯦ ꯗ꯭ꯔꯛꯅꯤꯅꯦ 한덕기 뽀치 아동자이 어이! 아들이 세! 비디오를 왜? 어이! 따라오! 가이 털어요 어이! 가이 털어! 해존 마시기ꯊꯕꯛꯁꯦ ꯅꯪ ꯑꯩꯒꯤ니 ꯀꯔꯤꯒꯨꯝꯕ ꯚꯤꯗꯤꯑꯣꯁꯤꯅ ꯚꯥꯏꯔꯦꯜ ꯑꯣꯏꯈ꯭ꯔꯕꯗꯤ ꯅꯪ ꯑꯩꯒꯤ ꯃꯥꯡꯖꯕ ꯑꯣꯏꯒꯅꯤ ꯃꯁꯤꯒꯤ ꯊꯕꯛꯁꯤꯅ ꯑꯁꯦꯡꯕ ꯈꯪꯗ꯭ꯔꯤ ꯐꯥꯎꯗꯤ ꯀꯅꯥꯅꯣ ꯀꯔꯤꯅꯣ ꯈꯪꯗ꯭ꯔꯤ ꯐꯥꯎꯗꯤ ꯑꯩꯈꯣꯏ ꯄꯨꯟꯅ ꯊꯤꯃꯤꯟꯅꯕ ꯇꯥꯕꯅꯤ ꯆꯠꯁꯤ ꯂꯥꯛꯑꯣ ꯑꯩꯈꯣꯏꯒꯤ ꯚꯤꯗꯤꯑꯣꯁꯨ ꯃꯣꯏꯗ ꯁꯤꯟꯅꯕ ꯅꯠꯇ꯭ꯔꯣ ꯑꯩ ꯈꯪꯗꯦ ꯃꯋꯥ ꯃꯅꯤꯡ ꯅꯥꯏꯕ ꯌꯥꯕ ꯅꯠꯇꯦ ꯕꯣꯔꯥ ꯑꯃꯗ ꯍꯥꯟꯖꯤꯜꯂ ꯄꯨꯊꯣꯔꯛꯑꯣ ꯉꯁꯥꯏ ꯅꯨꯄꯥꯗꯣ ꯆꯝꯕꯗꯤ ꯃꯥꯜꯂꯦꯍꯦ ꯃꯥꯏ ꯕꯦꯒꯀ ꯇꯥꯍꯧꯔ ꯑꯩꯈꯣꯏ ꯄꯤꯕꯤꯔꯝꯕꯗꯨꯗ ꯃꯥꯗꯤ ꯀꯌꯥꯝ ꯍꯔꯥꯎꯔꯦ ꯍꯩ ꯄꯨꯊꯣꯔ ꯊꯛꯇꯣꯛꯑꯁꯤ ꯑꯁ ꯇꯜꯂꯤꯀꯣ ꯏꯅꯣꯏ ꯇꯧꯗꯣꯏꯁꯦ ꯇꯜꯂꯦ ꯀꯣꯛ ꯄꯩꯌꯨꯅꯦ ꯑꯩꯁꯦ ꯄꯤꯔꯣ ꯑꯩ ꯁꯦꯔꯒꯦ ꯁꯛꯁꯤꯗꯤ ꯗꯤꯁꯄꯣꯗꯤ ꯑꯗꯨꯅꯦ ꯌꯦꯡꯉꯛꯏꯁꯦ ꯐꯔꯦ ꯌꯥꯎꯔꯝꯗ꯭ꯔꯤꯗ ꯊꯦꯛꯀꯣꯏ ꯅꯥꯀꯣꯏ ꯑꯗꯨꯝ ꯊꯛꯀꯅꯤ ꯅꯪꯁꯨ ꯑꯗꯨꯝ 이제니 ꯈꯔ ꯊꯦꯗꯣ ꯁꯤ ꯊꯛꯆꯜꯂꯨ ꯅꯨꯄꯥ ꯊꯣꯛꯅꯕ ꯃꯤ ꯑꯣꯏꯅꯤꯁꯦ
쟤 타지제 아양 더와이로 ไอ้คมตะ 깨더러게 Kaino sibo. 그대 누시보 Boraga thangdare ni he. 헐, 무슨 또? Ngai khu, lo mẹ. Chắc là xe bị ta. Lo cái. Lão gì? Hay, quăng mày ơi cari. Lo. Ê, chị bèo, điêu. 아이, 야리. 하봐. 히어디 양이다. 야래. 헐, 볼레부. 야래. 볼레부. 앞들로. 싫어. 마케라오구라 어이 힘다 마땅 자기들이다 쩔어 건너들어 싫어, 이리 봐. Nãy tôi không biết xe. tao đi đây Bắt chân. Xe lộc. 헐, 달려. 헐, 그라 생입니다. 손 챙기면 돼 Nơi chưa rồi. Cái nữa mà. Xuống ra xin lỗi. Ngân mà. Sao rồi? Nơi chưa rồi. Đây đi. Ta xin lỗi mà. Xin lỗi bên đây. Nơi chưa rồi. Cái nữa mà đang lại tôi bộ. Xuống tôi lỗi. 안 봐. 제가 골로시. 그게 뭐한테 이지 뭐. 아니, 그지 홈 앙아트. Cái nữa mà. Nơi chưa rồi. Giao đây lỗi. Xin lỗi bên đây. 아이고. 나 시슈. 노인 아이기 람비다 한진 애트 보여라 봐.
ꯑꯗꯨꯗꯤ ꯉꯁꯤꯗꯒꯤ ꯌꯦꯠꯇꯅꯕ ꯗꯥꯄꯨ ꯑꯃ ꯊꯝꯕ ꯇꯥꯔꯦꯗꯅ ꯑꯗꯣ hầu nè. Ba, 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 chị, hầu chị, hầu chị, chị, hầu chị. Ba, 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 Ganano, Ganano. Ba, ako'y ne. Ato tawag biro. 미티한 간지다. 돌아게. Kayno tawag siya na. 제 아이 꼬리 때문에 라오시. 라. 다, kamay tayo no. 카워에 떨어보네. 에코, 이마 호이디. Ima hoy di leiti. Bobok leiti na adugi hang bachaki. 레렌드리시아 딴 흡습자래. Parisita. Puthana butawrs. Matam sisu thenge. Ngan basu yamwana ure. Se, tumna butawrs. Kayno. Kaitorogin ba? Nganba kaidoge 그스토디 망대 숨강만이다. Thieng, tumnap tawrsi. 파스 뚜무 Tumo. 남간바 파스 세노 뚜무 있다. 제, 아이러 거 노래. 亲爱的呢， 레르멀 라기 제. 꾸이라 로이바. 哦，姥姥， 제, 나 이렇게 안 꾸이르게. 我过来的。
제. Kaitarigin Anba? Langan ba? Ako'y sanap tokse. Malaya. Malaya. Se. Malaya. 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 Se. Sanap tokse lao. Kaitarogay? Kona hain se. Sanap tokse. Kayino? Chatlagi hairo. Nung sungandri. Nungalaga gyan tana phasa chatlo kadawge. Ita. Nong fasana thengnarase. Nung sungandri. Pagidage? Pungju homa kai tare. Sanap tokse. Phare ta. Sanap toroge ko. Hoi hoi. Phare ta. Malaya. Ay ngarang mang kaya nung ngaramde. Nganba, mangi wabo kesu khalunuda. Hoi pharise. Malaya. Amta khangko. Kaitarogay? Kaitarogay Nganba? Malaya. Longan ba? Ngarangi thautuk to. Ichi ta khangala kanu ko. Aduga yumda suka namta haidong nukumse. Phare. Haidong nukumse. Ado Nganba, khabane koi khalibase. Karino haibado. Khagdokpane di chungbani. Longan ba? Malaya. Ekhoi makhoi de gina thaina batokse. Makhoi di nishana tungi kari kai doba kemta khantra mine. Makhoi ga manaraga ekhoi mangna ban. Pangda ba starasana. Masina koi parani. Aduga khoina sunu tawdi yumyumna thamliba thajabasa karamna phangani. Iche dada itaima pabam. Akhoi hongoi di makhoi singse amatane. Longan ba? Malaya. Aitina khoi ni cha. Aigi thawai da kisu hena nungsi. Piklingai matamda kisu. Nakho enin aigi waba sarga yabiki. Haujikshu yabiri. Ngasi haiba numitsidagi akhoi hongi panda phangri phawadi lengdana leminase. Se, pharise. Chanap tokse. Natti, angang dun haloi haraga, nang na yarsin ay nga isi. Nung padoksu sanu kaitarogay? Ngoksin na bangang sunatabadubu. Hey, Natti, ngoksin na ramadi ne, ay napakali siya pakaloy ne. Ngoksin na dabdo dani ne, ay napakali siya. Masina maro ama. Oiroy ni. Longa. Toksin mo ne. Longan ba? Ngai ko. 따져. 갑자기 또 이랬더라. 가리도 아이디 툭비레기.
तासो आई सेंबिगे ꯇꯧꯔꯤꯁꯤ ꯌꯦꯡꯉꯨꯅꯦ ꯃꯁꯤ ꯑꯉꯥꯡꯁꯤꯗꯤꯕ ꯍꯦ ꯏꯅꯥꯎ ꯏꯕꯨꯡ ꯑꯄꯪꯕ ꯅꯪꯒꯤ ꯇꯥꯇꯣ ꯅꯌꯥꯝꯕ ꯂꯣꯏ ꯈꯪꯉꯤ ꯆꯠꯂꯣ ꯅꯊꯧ ꯇꯧꯗꯧꯁꯣ ꯄꯤꯔꯣ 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 ꯑꯁ ꯑꯩꯈꯣꯏ ꯇꯥꯆꯧꯁꯤ ꯃꯥꯕ ꯌꯥꯔꯦꯅꯦ ꯌꯥꯔꯦꯅꯦ ꯆꯪꯉꯣ ꯆꯪꯉꯣ इतेमा कैजांग थोंदिनो अदु इतेमा कैनोम हाइबिउरो ꯑꯩꯉꯣꯟꯗ ꯑꯃꯨꯛ ꯑꯣꯟꯖꯜꯂꯛꯑꯕꯣꯅ अस अदु वाइना ꯇꯤꯃꯤ इतेमा ꯏꯁ ꯑꯗꯨ ꯅꯠꯇ꯭ꯔꯗꯤ ꯀꯩ ꯑꯩꯈꯣꯏ ꯇꯥꯆꯧꯁꯦ ꯃꯣꯔꯦ ꯆꯠꯂꯦ ꯍꯥꯏꯗꯥꯏꯅꯦ ꯏꯁ ꯏꯁ ꯀꯌꯥꯗ ꯈꯪꯉꯤꯅꯣ ꯌꯦꯡꯉꯨꯅꯦ ꯍꯣ ꯂꯝꯕꯤꯗ ꯒꯥꯔꯤ ꯌꯥꯗꯗꯅ ꯍꯜꯂꯛꯑꯕ ꯑꯗꯨ ꯏꯇꯩꯃ ꯑꯩꯈꯣꯏ ꯇꯥꯆꯧꯁꯦ ꯃꯣꯏ ꯑꯣꯐꯤꯁꯀꯤ ꯁ꯭ꯇꯥꯐ ꯑꯃꯒ ꯀꯩꯅꯣ ꯌꯥꯝ ꯍꯩꯅꯩ ꯍꯥꯏꯕꯅꯤ ꯀꯩꯅꯣ ꯃꯥ ꯉꯥꯎꯔꯤꯁꯤꯕꯣ ꯃꯇꯩ ꯃꯁꯤꯗ ꯑꯩ ꯆꯪ ꯏꯇꯩꯃ ꯑꯩ ꯈꯪꯗꯦ ꯃꯁꯤ ꯉꯥꯛꯁꯤ ꯌꯦꯡꯉꯨꯅꯦ ꯃꯇꯩꯃ ꯅꯪ ꯆꯥꯛꯇꯣ ꯂꯣꯏꯁꯟꯕꯤꯔꯨꯔꯣ ꯑꯉꯥꯡꯗꯨ ꯊꯦꯡꯈꯤꯅꯤ ꯑꯩꯁꯨ ꯊꯕꯛ ꯆꯠꯇꯣꯏꯅꯤꯀꯣ ꯍꯣꯏ ꯂꯣꯏꯁꯜꯂꯛꯑꯒꯦ ꯃꯣꯏ ꯇꯥꯃꯣꯁꯨ ꯏꯔꯨꯖ ꯃꯥꯏꯊꯕꯤꯔꯨꯔꯣ ꯑꯣꯐꯤꯁꯇ ꯏꯁꯇꯥꯐ ꯅꯨꯄꯤꯗꯨꯅ ꯉꯥꯏ ꯂꯩꯔꯝꯃꯅꯤꯕ ꯃꯁꯤ ꯇꯧꯏꯁꯦ ꯌꯦꯡꯉꯨꯅꯦ ꯑꯄꯪꯕ ꯉꯥꯡꯗꯨꯅ ꯍꯥꯏꯔꯝꯃꯒ ꯅꯪꯅ ꯊꯥꯖꯩꯗꯣ ꯀꯩꯒꯤꯅꯣꯃꯦ ꯆꯠꯂꯣ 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 ꯂꯣꯏꯁꯜꯂꯨꯔꯣ ꯆꯠꯂꯣ ꯆꯥꯛ ꯏꯁꯤꯡꯗꯣ ꯇꯥꯃꯣꯆꯧ 이태모 야 매칭 거 있고 이해 nganba hojiki matam sidi ngoksina ba yade ko iche gi manglandi nang khaktane 이제 그놈 다이게나 kaino thабak chalina ichena thana chapada ai nungaiteba aduna hayengedi college sabada thilamage halakpada slow bulaki kucha is adugi oira yani iche dum chachagida nangi thabaktane amu yenabane nang college atoi natra chatoi ni che che charge se khuzam do piroi che nganba nang lai bexidi ka mai shui ba sia ngarang maling gari tu sulu bani ha gari tu salu bane ba ka soke as yenge se ka soke ke bija ke soke ke bija yenge se ke soke ke bija ke soke ke bija choi da di ke soke ke bija ke soke de thiengani de haraga chak sa thok ji je Alu sulugi college aba thingane beche ai chale koi che masi angang sidi ba ayoma ai nganba amtang ai khoba lakia ꯀꯦꯌꯥ nangdi nangai college ka lak tradi ke dawra ꯑꯩꯗꯤ ꯕꯥꯇꯣꯟꯒ ꯇꯧꯔꯛꯇ꯭ꯔꯦ ꯈꯜꯂꯨꯔꯝꯅꯤꯅꯦ ꯀꯩꯒꯤ ꯕꯥꯇꯣꯟꯅꯣ ꯍꯥꯏꯁꯤꯕꯣ ओ 소라키니ꯗꯅ 이씨 ꯅꯣꯏꯁꯤꯁꯨ ꯕꯥ ꯖꯥꯠ ꯖꯥꯠ ꯉꯥꯡꯉꯤꯍꯦ ꯑꯗꯣ ꯉꯥꯟꯕ ꯅꯣꯏꯗꯤ ꯉꯍꯥꯟꯒꯩ ꯀꯣꯂꯦꯖ ꯀꯥꯕꯅꯤꯅ ꯅꯣꯠꯀꯗꯣ ꯂꯩꯔꯗꯤ ꯑꯩ ꯈꯤꯇ ꯁꯤꯟꯖꯒꯦꯕ silo ado nang class yauk din natro ꯍꯣꯏ adudi mim tu nongjilo ꯍꯣꯏ ꯌꯥꯏꯌꯦ ngasi yeningdaba party laktabase wakhal khara ingro aidine moi lakani khambadane college ka jilak indrabane ꯃꯣꯏꯅ ꯉꯥꯡ ꯇꯧꯔꯤꯗꯣ ꯌꯦꯡꯉꯨꯅꯦ ꯑꯩꯈꯣꯏꯅ ꯇꯨꯃꯤꯟ ꯂꯩꯁꯟꯕꯤꯕꯩ ꯃꯣꯏ ꯐꯕꯅꯤ ꯅꯠꯇ꯭ꯔꯗꯤ ꯋꯥ ꯌꯧꯔꯗꯕꯅꯤ ado ngal mo jilak ta jalo kai wari no tuminna sanarmi sibo o thoina nang laktira kana solami ba as
ꯑꯆꯪꯕ ꯃꯤꯒꯤ ꯋꯥꯔꯤ ꯁꯥꯟꯅ ꯌꯥꯗꯦ ꯑꯗꯨꯅꯤ ꯍꯦꯛꯇ ꯐꯥꯎꯖꯜꯂꯛꯑꯦ ꯉꯥꯟꯕ ꯅꯣꯏ ꯀ꯭ꯂꯥꯁ ꯇꯧꯒꯗꯣꯏꯔꯣ ꯉꯁꯤꯗꯤ ꯌꯥꯎꯗ꯭ꯔꯁꯨ ꯌꯥꯔꯦꯗ ꯂꯛꯀꯤꯁꯨ ꯑꯍꯥꯟꯕ ꯂꯥꯛꯄꯅꯤꯅ ꯀ꯭ꯂꯥꯁꯀꯤ ꯌꯥꯎꯗꯕꯤ ꯑꯗꯨꯝ ꯍꯜꯂꯒꯦ ꯇꯧꯅꯤ ꯑꯗꯣ ꯉꯥꯟꯕ ꯅꯪ ꯊꯣꯏꯖꯝꯗ ꯊꯤꯟꯕꯤꯔꯝꯃꯨꯗꯅ ꯏꯕꯥꯅꯤ ꯀ꯭ꯂꯥꯁ ꯑꯃ ꯋꯥꯠꯂꯤꯕ ꯑꯁ ꯀꯩꯅꯣꯍꯦ ꯃꯣꯏ ꯁꯨꯏꯁꯤꯗꯤ ꯑꯩꯈꯣꯏꯗꯤ ꯀꯩꯝ ꯈꯟꯕꯤꯔꯨꯅꯨ ꯉꯁꯤꯗꯤ ꯃꯤ ꯍꯦꯟꯒꯠꯂꯦ ꯑꯩꯈꯣꯏ ꯃꯤ 3 ꯁꯨꯔꯦꯕ ꯊꯤꯜꯂꯝꯃꯒꯦ ꯌꯥꯏꯌꯦ ꯍꯥꯏꯔꯛꯇꯦ ꯍꯥꯏꯅꯤꯅꯦ ꯑꯗꯨꯅꯤ ꯊꯤꯜꯂꯒꯦꯗ ꯂꯩꯔꯕꯅꯤ ꯑꯗꯣ ꯉꯥꯟꯕ ꯑꯩ ꯅꯪꯉꯣꯟꯗꯩ ꯃꯇꯦꯡ ꯑꯝꯇ ꯅꯤꯖꯒꯦꯗꯅ ꯑꯦ ꯀꯩ ꯃꯇꯦꯡꯅꯣ ꯍꯥꯏꯁꯦ ꯑꯩꯅ ꯉꯝꯕ ꯑꯣꯏꯔꯗꯤ ꯄꯥꯡꯊꯣꯛꯂꯣꯏꯔꯦ ꯀꯩꯅꯣ ꯄꯥꯡꯂꯨꯔꯤ ꯀꯩꯅꯣ ꯉꯥꯟꯕ ꯑꯩꯁꯨ ꯅꯣꯏ ꯊꯣꯏꯗꯒꯤ ꯃꯇꯦꯡ ꯑꯝꯇ ꯅꯤꯗ ꯌꯥꯗ꯭ꯔꯦ ꯅꯣꯏꯁꯦ ꯌꯥꯝ ꯆꯥꯅꯩꯗ ꯑꯗꯣ ꯉꯥꯟꯕ ꯑꯩꯈꯣꯏꯁꯨ ꯀ꯭ꯂꯥꯁ ꯆꯪꯉꯒꯦ ꯊꯦꯡꯉꯦ ꯑꯩꯈꯣꯏ ꯊꯣꯏꯁꯦ ꯅꯪ ꯑꯗꯨꯝ ꯄꯨꯖꯈ꯭ꯔꯣ ꯑꯁ ꯅꯣꯏꯁꯤꯗꯤ ꯊꯣꯏ ꯆꯠꯁꯤ ꯂꯥꯛꯑꯣ ꯂꯥꯛꯑꯣ ꯀꯩꯗꯧꯔꯤ ꯌꯦꯡ ꯂꯩꯗꯦ ꯀꯥꯈꯠꯂꯣꯗꯅ ꯃꯤꯒꯤꯗꯤ ꯃꯅꯤꯡꯗ ꯍꯥꯞꯄ ꯄꯨꯈ꯭ꯔꯦ ꯑꯩꯈꯣꯏꯒꯤꯗꯤ ꯀꯃꯥꯏꯅ ꯇꯧꯖꯦꯕ ꯍꯣ ꯑꯩꯈꯣꯏꯒꯤꯗꯤꯅꯦ ꯂꯥꯏꯟ ꯁꯦꯝꯕꯗꯅꯦ ꯁꯔꯨꯛ ꯊꯨꯡꯍꯧꯗ꯭ꯔꯦ ꯃꯥꯂꯦꯝ ꯉꯥꯟꯕꯒ ꯊꯣꯏꯒꯁꯤꯕꯨ ꯀꯌꯥꯝ ꯀꯨꯏꯔꯒꯦ ꯈꯪꯅꯕ ꯑꯣ ꯄꯣꯂꯛꯄꯗꯅꯦ ꯍꯣꯁꯄꯤꯇꯥꯜꯗ ꯕꯦꯠ ꯊꯪꯅꯩꯌꯦ ꯑꯗꯩꯗꯤ ꯑꯗꯨꯝ ꯅꯨꯡꯁꯤꯅꯔꯦꯌꯦ ꯅꯠꯇ꯭ꯔꯥ ꯍꯟꯗꯛꯀꯤ ꯄ꯭ꯂꯥꯟꯁꯤꯃꯗꯤ ꯁꯣꯏꯕ ꯌꯥꯔꯣꯏ ꯑꯗꯨꯕꯨ ꯁꯣꯏꯍꯜꯂꯣꯏꯅꯦ ꯁꯣꯏꯍꯜꯂꯣꯏꯅꯦ ꯀꯩꯅꯣ ꯇꯧꯔꯤꯁꯤꯅ ꯆꯥꯅꯅ ꯍꯦꯛꯇ ꯄꯨꯔꯤꯅꯦ ꯀꯩꯅꯣ ꯁꯤꯕꯣ ꯂꯛꯀꯤꯅ ꯀꯩꯝ ꯍꯥꯏꯗꯕ ꯖꯥꯠꯂꯣ ꯂꯛꯀꯤꯗꯣ ꯂꯥꯛꯇ ꯂꯥꯛꯈꯤꯁꯅꯨ ꯈꯪꯅꯤꯕ ꯃꯥꯁꯨ ꯃꯣꯏꯒ ꯆꯥꯅꯅ ꯄꯨꯟꯈ꯭ꯔꯦ ꯖꯥꯠꯂꯥ ꯑꯗꯨꯗꯣ ꯑꯁꯤꯕꯨ ꯂꯛꯀꯤ ꯅꯠꯇ꯭ꯔꯣ ꯈꯪꯗꯦ ꯃꯤꯁꯇ ꯇꯧꯁꯤꯟꯕꯅꯦ ꯃꯥꯅꯤꯅꯦ ꯑꯅꯤꯁꯤꯒ ꯅꯣꯛ ꯅꯣꯛꯇꯅꯒ ꯊꯧꯏꯅꯦ ꯃꯁꯦ ꯊꯣꯏ ꯑꯩ ꯀꯩꯅꯣꯝꯇ ꯍꯥꯏꯒꯦꯅ ꯍꯥꯏꯌꯣ ꯂꯥꯡꯂꯦꯟꯗꯣ ꯑꯩꯈꯣꯏ ꯇꯧ ꯉꯝꯕꯅ ꯌꯥꯝ ꯅꯨꯡꯁꯤꯖꯕꯅꯦ ꯅꯪ ꯑꯝꯇ ꯍꯥꯏꯕꯤꯒꯦꯔꯣ ꯑꯗꯨꯗꯤ ꯌꯥꯝ ꯆꯥꯟꯅꯔꯤꯅ ꯀꯩꯕꯨꯅꯣ ꯍꯥꯏꯁꯦ ꯀꯩ ꯆꯥꯅꯩꯅꯣꯕ ꯍꯣ ꯑꯗꯨꯕꯨꯔꯣ ꯂꯥꯡꯂꯦꯟꯅꯁꯨꯅꯦ ꯌꯥꯝ ꯉꯥꯎꯖꯕꯅꯤ ꯃꯥꯅꯅꯦ ꯃꯥꯏ ꯋꯥꯔꯤ ꯉꯥꯛꯇꯅꯤ ꯁꯥꯔꯤꯁꯦ ꯐꯔꯦꯅꯦ ꯑꯗꯨꯗꯤ ꯅꯪ ꯑꯝꯇ ꯌꯥꯅꯕ ꯁꯤꯜꯂꯨꯀꯣ ꯁꯤꯜꯂꯒꯦ ꯁꯣꯏꯕ ꯌꯥꯗꯕꯅꯤꯀꯣ ꯀꯗꯣꯝꯗ ꯊꯧꯈꯤꯕꯅꯣ ꯈꯪꯍꯧꯗꯦꯅꯦ ꯂꯤꯠꯇꯅ ꯍꯦꯛ ꯊꯧꯈꯤꯕ ꯑꯗꯨꯒꯗꯤ ꯁꯣꯝꯗ ꯋꯥꯔꯤ ꯆꯤꯊꯅ ꯂꯩꯔꯝꯕ ꯋꯥꯅꯤꯗ ꯐꯔꯦ ꯐꯔꯦ ꯅꯣꯡ ꯐꯥꯗꯣꯛ ꯎꯅꯕꯅꯤꯅꯅꯦ ꯐꯖꯅ ꯆꯤꯛꯊꯅꯍꯧꯔꯁꯅꯨ ꯑꯩꯈꯣꯏ ꯁꯥꯏꯗ ꯐꯣꯇꯣ ꯀꯥꯞꯄꯨꯁꯦꯕ ꯑꯗꯣ ꯉꯥꯟꯕ ꯑꯩꯅ ꯍꯥꯏꯕꯗꯣ ꯀꯧꯅꯤꯀꯣ
ꯀꯥꯎꯗꯦ ꯌꯥꯔꯅꯤ ꯋꯥꯔꯨꯅꯨ ꯉꯥꯟꯕ ꯑꯩꯈꯣꯏ ꯑꯁꯥꯏ ꯂꯩꯔꯨꯒꯦ ꯀꯩꯅꯣ ꯅꯣꯏ ꯅꯃꯥꯟꯅꯕ ꯑꯃꯅ ꯌꯦꯡꯉꯝꯃꯤ ꯃꯤꯠꯌꯦꯡꯁꯦ ꯑꯩ ꯌꯥꯝ ꯍꯩꯅꯗꯦꯀꯣ ꯑꯁ ꯅꯪꯒꯤ ꯋꯥꯈꯜꯅ ꯑꯣꯏꯔꯝꯒꯅꯤꯍꯦ ꯅꯍꯥꯟꯒꯩ ꯄꯨꯟꯗꯕꯗꯨꯗ ꯑꯗꯣ ꯂꯩꯔꯥꯡ ꯈꯣꯏꯕꯨ ꯑꯅꯤꯁꯤꯕꯨ ꯀꯔꯤ ꯆꯤꯔꯣꯟ ꯇꯧꯔꯝꯃꯤꯅꯣ ꯌꯥꯝ ꯔꯣꯃꯥꯟꯇꯤꯛ ꯑꯣꯏꯀꯣ ꯇꯧꯕꯤꯌꯨ ꯃꯈꯥ ꯆꯠꯊꯕꯤꯌꯨ ꯑꯩꯈꯣꯏ ꯌꯦꯡꯖꯔꯤꯌꯦ ꯀꯥꯎꯈ꯭ꯔꯦ ꯉꯥꯏꯉꯦ ꯉꯥꯏꯈꯣꯀꯣ ꯄꯣꯁ ꯇꯧꯈꯣꯀꯣ ꯑꯦ ꯈꯔ ꯂꯨꯊꯣꯛꯅꯦ ꯅꯣꯟꯗꯧꯅꯦꯍꯦ ꯁꯤꯌꯥꯕ ꯆꯞ ꯆꯥꯔꯦ ꯃꯑꯣꯡ ꯇꯥꯔꯦ ꯉꯁꯤꯗꯤ ꯈꯣꯏꯃꯨ ꯃꯁꯥꯁꯦ ꯊꯨꯔꯦꯛꯄ ꯇꯥꯔꯦꯗꯅ ꯑꯩ ꯃꯊꯪ ꯀꯥꯞꯇꯣꯏꯅꯤꯀꯣ ꯐꯖꯔꯦ ꯑꯝꯇꯒ ꯂꯥꯡꯕꯟꯕ ꯅꯪ ꯃꯈꯣꯜ ꯑꯃ ꯇꯥꯕ꯭ꯔꯥ ꯀꯩ ꯃꯈꯣꯟꯅꯣ ꯍꯥꯏꯁꯦ ꯃꯤ ꯂꯥꯎꯕꯩ ꯃꯈꯣꯟꯅꯤ ꯑꯩ ꯃꯊꯪ ꯀꯥꯞꯀꯦ ꯑꯩ ꯀꯥꯞꯅꯤꯡ ꯂꯩꯔꯝꯃꯤꯅꯦ ꯑꯩ ꯐꯣꯇꯣ ꯑꯝꯇ ꯀꯥꯞꯀꯦ ꯆꯠꯁꯤ ꯂꯥꯎ ꯆꯦꯟꯒꯅꯤꯀꯣ ꯅꯪ ꯌꯥꯎꯅꯕꯤ ꯇꯧꯔꯛꯀꯅꯣ ꯁꯦ ꯀꯥꯞꯄꯣꯁꯦ ꯂꯥꯛꯑꯣꯗꯤ ꯑꯝꯇ ꯀꯥꯞꯄꯣꯃꯤ ꯉꯥꯟꯕ ꯉꯁꯤꯗꯤ ꯀꯅꯥꯅ ꯀꯔꯤꯅꯣ ꯍꯥꯏꯕꯗꯣ ꯈꯪꯉꯕ ꯅꯠꯇ꯭ꯔꯣ ꯍꯣꯏ ꯆꯦꯜꯂꯣ ꯅꯣꯏ ꯆꯠꯈ꯭ꯔꯣ ꯁꯦꯡꯉꯣꯟꯗ ꯐꯨꯔꯝꯃꯣ ꯇꯣꯏ ꯇꯧ ꯂꯥꯛꯀꯤ ꯊꯥꯗꯣ ꯆꯠꯈ꯭ꯔꯣ ꯀꯩꯗꯧꯔꯒꯦꯀꯣ ꯉꯥꯟꯕ 이마 ꯂꯥꯎꯅꯦ ꯅꯪ ꯏꯇꯥꯎ ꯈꯥꯕꯒꯤ ꯑꯣꯏꯗꯣꯏꯅꯤꯅꯦ ꯉꯥꯟꯕ
ꯅꯪ ꯊꯣꯏ ꯄꯨꯔ ꯆꯠꯂꯝꯃꯣ ꯍꯣꯏꯇꯥ ꯆꯠꯂꯣ ꯉꯥꯟꯕ ꯍꯣꯏ ꯂꯥꯛꯑꯣ 이번에 ꯍꯣꯏ 야돼 나와 싫어 가방에 공부 긴장해 ꯆꯠꯂꯣ 이씨 아야 말해 카보 이제 크리스 말래 아고 있잖아 부탁시 온톡번니다 하이 ngaikoне moibu kamai tor sanone langwan ba nang kolam ta saludana ꯍꯣꯏ ꯇꯥꯖꯣ ꯉꯥꯟꯕ nganba aishu langwan baga thoigana tambadagi tare nayambagi wadine mine laksaba yaroi nakhugi damuktane nayamba leiri ꯀꯩꯅꯣ ꯑꯉꯥꯡꯁꯤꯡꯗ ꯍꯥꯏꯔꯤꯗꯨꯕꯣ ꯌꯥꯗꯦ ꯌꯥꯗꯦ ꯉꯥꯎꯁꯟꯅꯕ ꯌꯥꯗꯦꯀꯣ ꯑꯩꯈꯣꯏꯒꯤ ꯃꯤꯠꯇꯗꯤꯅꯦ ꯅꯣꯏꯁꯦ ꯑꯉꯥꯡ ꯌꯥꯝ ꯑꯣꯏꯅ ꯎꯔꯤ ꯑꯣꯏꯕꯤꯔꯣ ꯅꯪꯅ ꯑꯩꯒꯤ ꯅꯨꯡꯁꯤ ꯗꯣꯛꯇꯔ ꯑꯣꯏꯖꯒꯦ ꯑꯩꯁꯨ ꯅꯪꯒꯤ ꯅꯨꯡꯁꯤ ꯄꯦꯁꯦꯟ ꯂꯥꯌꯦꯡꯕꯤꯔꯣ ꯑꯩꯕꯨ ꯂꯥꯌꯦꯡꯕꯤꯔꯣ ꯉꯥꯟꯕ ꯀꯩꯅꯣ ꯅꯣꯏ ꯈꯟꯅꯔꯝꯃꯤꯁꯤꯅ 말렘 까이노 낭디 나마에게도 이강 과미나 빠시디 tayare lapiri 아우 mataima phidamda puthoro 에이 야래 시대에도 밥 먹게 에라 아잉원다고 tamcho thengjilani ai thoijim bokta thelugi hai nathanda chappa yaroine phattaba mi haiba sidi machi marumda tanjaba ngai leramdoine 에이 아두디 내야ಮ್ಮ는 딜러주 야이네 내야모이디 딜러게다 레이람니네 라라 딜러게 라 phare tayarangane nakhoi ni toragane thimbiruro malem di potha jago sunu malem na taw ka da changa potharo 저 능 보타로 라라라 thoi 야디니 내야머지 바래디 룸마자니 tayarana to thurukpa ma ba 헤이 nganba nangdi nupi masak phajaba amga koi leramene ha nayamba yomda khaira udana wathingan ko tayaran koi no haji ado tayara haju phone pi thiri ke gino ba 어두니 주민이 어두니 오 아이가 루홍하다 누피도 아도 아 깨들어봐 라인에 사바 로이드리 아두기네 나이디베 adudi yar he ado tayaran mamang likai gi ta sawi masan pi do adu doi lorodana nupi thidana le dusro aduna phatro 에 주민이 럭버리 mga 수피가니 해버니 아두수 보너스 포인트 아스 달리해 아두 어글 말해 그거니 심비유 ꯑꯁ ꯇꯨꯃꯤꯟꯅ ꯂꯩꯖꯕ ꯑꯩꯉꯣꯟꯗ ꯑꯃꯨꯛ ꯇꯥꯔꯕ ado tayara film festival lei yingusidana 서세 하이로 ꯆꯠꯁꯤꯀꯩꯗꯧꯔꯒꯦ nungai ni ꯆꯠꯃꯤꯟꯅꯧꯁꯦꯕ 아두 누가로이다 as 너희 차 tayara lo Lao, lo sami nuk lo ba Lao. lo si 아스 ꯂꯥꯎ 달리해 너희 지디 lo ba tayara tayara chasi lo tungu 아스 아왕 봉 비설레네 타우보다나 니미바 뚱보다나 왕이바 tayara na sai gari bu kakhalo se 아스
ꯂꯣꯏꯔꯦꯍꯦ ꯑꯦ ꯀꯩꯅꯣ ꯁꯤꯗꯤ ꯆꯤꯡꯗꯒꯤ ꯃꯈꯥꯗ ꯌꯦꯡꯊꯕꯒ ꯆꯞ ꯃꯥꯟꯅꯔꯤꯅꯦ ꯑꯁ ꯇꯥꯛꯑꯦ ꯅꯪꯁꯤ ꯕꯕꯥ ꯅꯣꯏ ꯃꯥꯡ ꯊꯥꯔꯣ ꯑꯁꯤꯗꯤ ꯉꯥꯟꯕꯣꯏ ꯃꯥꯜꯂꯦ ꯃꯣꯏ ꯂꯪꯋꯥꯟ ꯃꯣꯏꯒꯤꯅꯦ ꯃꯥꯅꯤꯗ ꯑꯩ ꯈꯥꯕ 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 ꯃꯣꯏ ꯆꯠꯈ꯭ꯔꯦ ꯇꯨ ꯃꯥꯂꯦꯝ ꯉꯁꯤꯗꯤꯅꯦ ꯇꯥꯏꯔꯪꯒꯤ ꯅꯨꯄꯤ ꯑꯃ ꯁꯨꯛꯁꯨ ꯁꯤꯗꯅ ꯁꯦꯝꯃꯗꯧꯅꯤꯀꯣ ꯁꯦꯝꯃꯗꯕꯅꯤ ꯅꯠꯇ꯭ꯔꯗꯤ ꯅꯪ ꯈꯥꯕ ꯍꯣꯏ ꯅꯠꯇ꯭ꯔꯣ ꯃꯅꯤꯡꯗ ꯂꯥꯛꯏꯁꯦ ꯀꯔꯤꯌꯥ ꯃꯥꯅꯤ ꯃꯥꯅꯤ ꯑꯣꯏ ꯃꯥꯂꯦꯝ ꯑꯁꯤꯒꯤ ꯃꯥꯟꯅꯒꯨꯝꯁꯦ ꯁꯠ ꯁꯠ ꯊꯧꯁꯤ ꯂꯥꯛꯑꯣ ꯆꯠꯁꯤ ꯂꯥꯛꯑꯣ ꯇꯥꯏꯔꯥ ꯆꯠꯂꯣ ꯑꯦ ꯏꯅꯥꯎꯖꯥ ꯁꯤꯗ ꯑꯣꯏꯅ ꯁꯝꯖꯟꯈ꯭ꯔꯁꯦ ꯊꯧꯁꯤꯜꯂꯣ ꯑꯦ ꯍꯧꯔꯦꯅꯦ ꯃꯣꯏꯁꯦ ꯅꯃꯤꯠꯇꯨ ꯎꯗ꯭ꯔꯣ ꯁꯤꯔꯒꯦ ꯍꯥꯏꯔꯣ ꯅꯣꯏꯗꯤ ꯒꯥꯔꯤ ꯑꯆꯧꯕꯅꯤ ꯑꯩꯈꯣꯏꯗꯤ ꯒꯥꯔꯤ ꯃꯆꯥꯅꯤ ꯑꯩꯈꯣꯏ ꯁꯣꯛꯄꯗꯤ ꯑꯔꯥꯏꯕꯅꯤꯅꯦ ꯅꯣꯏ ꯒꯥꯔꯤꯗꯣ ꯁꯣꯛꯑꯗꯤ ꯅꯃꯥ ꯅꯄꯥꯗ ꯁꯦꯟ ꯄꯤꯌꯨ ꯍꯥꯏꯅꯤꯅꯦ ꯃꯁꯦ ꯑꯉꯥꯡꯒꯤ ꯊꯧꯔꯝꯗ ꯑꯍꯟ ꯌꯥꯎꯔꯛꯀꯅꯣ ꯅꯠꯇ꯭ꯔꯕꯗꯤ ꯄꯨꯝꯅꯃꯛ ꯊꯨꯞꯆꯟꯒꯅꯤ ꯂꯥ ꯌꯦꯡ ꯇꯥꯔꯦꯗꯅ ꯃꯁꯤꯒꯤ ꯍꯟꯗꯨꯕꯁꯤ ꯌꯥꯝ ꯀꯜꯂ ꯃꯥꯜꯂꯦꯗ ꯌꯦꯡꯅ ꯇꯥꯔꯦꯗꯅ ꯁꯤ ꯑꯣꯏꯔꯗꯤ ꯅꯣꯏ ꯍꯣꯠꯅꯔꯣꯍꯦ ꯑꯣꯏ ꯑꯝꯇ ꯂꯦꯝꯊꯥꯅꯨ ꯂꯣꯏ ꯅꯩꯈꯥꯏꯌꯨ ꯅꯣꯏꯒꯤꯗꯃꯛꯇ ꯑꯩ ꯂꯩꯔꯤ ꯅꯌꯥꯝꯕ ꯑꯩ ꯂꯩꯔꯤꯅꯦ ꯑꯦ ꯆꯪꯉꯛꯀꯅꯨ ꯍꯥꯏ ꯃꯁꯤ ꯍꯤꯡꯉꯤꯅꯦ ꯐꯨꯒꯠꯂꯛꯏꯅꯦ ꯃꯁꯦ ꯆꯪꯖꯜꯂꯨꯅꯦ ꯑꯗꯨꯅꯤꯗꯅ ꯑꯦ ꯊꯤꯟꯒꯤꯅꯦ ꯑꯦ ꯃꯁꯦ ꯃꯥꯂꯦꯝ ꯊꯤꯟꯖꯜꯂꯨꯅꯦ ꯑꯗꯨꯅꯤꯗꯅ ꯅꯪꯉꯣꯟꯕ Hei, Nangwanba, Shopra. Nangwanba.